Likey. 미 한국에 있는데 아마 실례하다. ꯑꯩꯒꯤ ꯍꯦꯔꯣꯁꯦ ꯅꯪꯉꯣꯟꯗ ꯑꯣꯏꯅ ꯁꯦꯝꯍꯜꯂꯁꯤꯔꯥ ꯍꯥꯏꯅ 나 헬리씨 ꯍꯥ 헬리씨 ꯅꯪ ꯉꯁꯤ breakup ꯇꯧꯔ ꯉꯁꯤ ꯀꯃꯥꯏ ꯈꯨꯗꯛꯇ ꯁꯦꯝꯗꯣꯏꯅꯣ ꯑꯩꯅ ꯅꯪ ꯑꯄꯥꯝꯕꯗꯣ ꯀꯩꯅꯣꯍꯦ ꯂꯤꯁꯇ ꯕ꯭ꯔꯦꯛꯑꯞ ꯇꯧꯕꯁꯦ ꯀꯨꯏꯗ꯭ꯔꯤ ꯀꯩꯅꯣ ꯊꯥ ꯑꯃꯅꯤ ꯁꯨꯈꯤꯗ꯭ꯔꯥ ꯉꯥꯏꯔꯤ ꯑꯗꯨꯅ ꯑꯩꯗꯤ ꯑꯗꯨꯗ ꯈꯪꯗꯦ ꯑꯩꯗꯤ ꯅꯪꯉꯣꯟꯗ ꯑꯩꯒꯤ ꯍꯦꯔꯣ ꯁꯦꯝꯍꯜꯂꯅꯤ ꯏꯁꯥꯒꯤꯕꯨ ꯐꯪꯗꯗꯅ ꯂꯩꯔꯤ ꯅꯪ ꯀꯃꯥꯏ ꯑꯩꯅ ꯀꯃꯥꯏ ꯌꯥꯔꯦ ꯅꯪ ꯅꯒꯨꯟ ꯈꯪꯉꯦ ꯄꯔꯦꯡ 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 ꯈꯣꯏꯃꯨ ꯀꯌꯥꯅ ꯄꯔꯦꯡ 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 ꯂꯩꯔꯒꯅꯦ ꯐꯪꯗꯕ ꯁꯥꯔꯅꯨ ꯃꯣꯏ ꯂꯩꯕꯅ ꯂꯩꯖꯕꯅꯤꯅ ꯇꯨꯝꯗ꯭ꯔꯤꯕꯣ ꯅꯪ ꯍꯧꯖꯤꯛ ꯀꯩ ꯇꯧꯔꯝꯃꯤꯅꯣ ꯑꯩ ꯇꯨꯝꯃꯒꯦꯅ ꯇꯧꯔꯝꯕꯅꯦ ꯍꯌꯦꯡ ꯁꯨꯠ ꯉꯟꯇꯥ